रंग शरबतों का꯫ ꯒꯥꯔꯤꯁꯦ ꯊꯧ ꯌꯥꯗꯦ, ꯅꯤꯄꯥꯁꯦ ꯎꯏꯔꯩ꯫ 2012ৰ পৰা এখন 24, 12.5 বছৰ পৰা মিটিং কৰি আৰু দুইটা নেনা লয়া। ꯍꯦꯜꯂꯣ ꯑꯦꯕ꯭ꯔꯤꯋꯥꯟ, ꯉꯁꯤꯗꯤ ꯑꯩ ꯌꯨꯝꯗ ꯆꯠꯀꯦ ꯇꯧꯔꯤꯅꯦꯕ, ꯏꯄꯥꯝꯗ꯫ ꯑꯗꯣ ꯉꯟꯇꯥꯅ ꯍꯧꯒꯠꯅ ꯙꯨꯞ ꯊꯥꯃꯩ ꯊꯥꯅ ꯈꯣꯠꯅ ꯂꯣꯏꯔꯦ꯫ ꯑꯗꯣ ꯄꯄꯥꯒꯤ ꯇꯟ ꯍꯧꯕꯤꯔꯤꯁꯤꯒ ꯑꯩꯅ ꯁꯤꯒ ꯆꯥ ꯂꯣꯟꯕ ꯈꯣꯠꯄ ꯂꯣꯏꯔꯦ꯫ ꯑꯗꯣ ꯄꯄꯥꯒꯤ ꯆꯥꯁꯦ ꯄꯤꯊꯣꯛꯑꯒ, ꯑꯗꯨꯒꯒꯤ ꯁꯅꯥꯒꯤ ꯄꯄꯥꯒꯤ ꯑꯃꯨꯛ ꯑꯣꯝꯂꯦꯠ ꯍꯧꯕꯤꯗꯣꯏꯅꯦꯕ꯫ ꯃꯥꯗꯤ ꯑꯣꯝꯂꯦꯠ ꯆꯥꯕꯁꯦ ꯌꯥꯝ ꯄꯥꯝꯃꯦꯕ ꯑꯌꯨꯛꯀꯤ ꯕ꯭ꯔꯦꯛꯐꯥꯁꯀꯤ ꯑꯣꯏꯅ꯫ ꯑꯗꯣ ꯃꯥꯒꯤ ꯑꯣꯝꯂꯦꯠ ꯇꯧꯕꯤꯔꯅꯤ, ꯑꯗꯨ ꯂꯣꯏꯔꯒ ꯑꯩꯅ ꯆꯥꯛ ꯆꯥꯗꯣꯔꯤꯅꯦꯕ꯫ ꯅꯪꯒꯤ ꯑꯣꯝꯂꯦꯠ ꯂꯣꯏꯔꯦ꯫ ꯑꯁꯤꯁꯤꯅ ꯉꯔꯥꯡꯒꯤ ꯉꯥ ꯊꯣꯡꯕ ꯊꯔꯝꯕ ꯑꯩꯅ ꯍꯧꯖꯤꯛ ꯆꯥꯛ ꯆꯥꯒꯦ ꯇꯧꯔꯤꯅꯦꯕ꯫ ꯆꯥꯕ ꯈꯣꯠꯄ ꯂꯣꯏꯔꯒ ꯑꯩ ꯂꯣꯏꯁꯟ ꯈꯣꯠꯆꯟꯕꯁꯨ ꯂꯣꯏꯔꯦ ꯆꯠꯅꯕꯒꯤ꯫ ꯑꯗꯣ ꯊꯣꯛꯑꯅꯤ ꯍꯧꯖꯤꯛ꯫ ꯆꯠꯇꯣꯏꯅꯤ, ꯆꯠꯇꯣꯏꯅꯤ, ꯖꯣꯏ ꯖꯣꯏ ꯇꯧꯁꯤ, ꯖꯣꯏ ꯖꯣꯏ, ꯖꯣꯏ ꯖꯣꯏ꯫ ꯖꯣꯏ ꯇꯧꯔꯁꯤ, ꯖꯣꯏ ꯇꯧꯔꯁꯤ, ꯖꯣꯏ ꯇꯧꯔꯁꯤ꯫ ꯑꯩꯅ ꯁꯥꯎꯔꯤꯅꯤ꯫ ꯀꯥꯏ ꯆꯠꯇꯣꯏꯅꯣ? ꯀꯥꯏ ꯆꯠꯇꯣꯏꯅꯣ? ꯅꯪ ꯀꯥꯏ ꯆꯠꯇꯣꯏꯅꯣ? ꯕꯥꯏ ꯕꯥꯏ꯫ ꯄꯄꯥ ꯂꯥꯛꯀꯅꯤ, ꯄꯄꯥ ꯂꯥꯛꯀꯅꯤ꯫ ꯃꯥ ꯄꯄꯥ ꯅꯠꯇꯅ ꯀꯅꯥꯝ ꯌꯥꯗ꯭ꯔꯦ ꯍꯧꯖꯤꯛ꯫ ꯕꯥꯏ ꯕꯥꯏ꯫ ꯅꯪ ꯅꯊꯟꯇ ꯆꯣ꯫ ꯕꯥꯏ ꯕꯥꯏ꯫ ꯕꯥꯏ ꯕꯥꯏ꯫ ꯅꯨꯡꯁꯤꯕꯅ ꯇꯧꯔꯤꯁꯦ ꯌꯦꯡꯉꯨ꯫ ꯈꯪꯉꯥꯎꯁꯤ ꯆꯥꯈ꯭ꯔꯦ ꯍꯧꯖꯤꯛꯇ꯫ ꯁꯨꯝ ꯁꯤ ꯃꯃꯥꯅ ꯀꯧꯔꯦ ꯃꯤ꯫ ꯃꯃꯥꯅ ꯃꯥ ꯒꯥꯔꯤꯗ ꯍꯧꯖꯤꯛ ꯀꯨꯝꯊꯔꯛꯄ ꯌꯥꯔꯣꯏ꯫ ꯁꯤꯒ ꯇꯥꯔꯤ ꯃꯤ, ꯉꯁꯥꯏ ꯁꯤꯒ ꯇꯥꯔꯤ ꯃꯥ ꯇꯥꯗꯣꯏꯅꯦ꯫ ꯗꯣꯝ, ꯗꯣꯝ꯫ ꯀꯥꯈꯠꯈ꯭ꯔꯦ ꯁꯣꯝꯗ꯫ ꯃꯅꯤꯡꯗ ꯑꯃꯨꯛ ꯆꯠꯈ꯭ꯔꯦ꯫ ꯂꯥꯛꯀꯅꯨ ꯍꯥꯏ꯫ ꯅꯪ ꯆꯪ ꯃꯅꯨꯡ ꯂꯥꯎ꯫ ꯀꯥꯏ ꯆꯠꯇꯣꯏꯕ? ꯀꯥꯏ ꯆꯠꯇꯣꯏꯕ? ꯎꯏꯃꯥ! ꯂꯥ꯫ ꯁꯤꯒ ꯅꯨꯡꯁꯤꯕꯁꯤꯒ꯫ ꯄꯨꯄꯨꯒ ꯕꯨꯕꯣꯛꯀ ꯂꯩꯍꯧꯔꯕꯅꯦ? ꯑꯗꯨꯝ ꯂꯩꯍꯧ꯫ ꯌꯦꯡꯒꯦ? ꯌꯦꯡꯒꯦ? ꯍꯥꯎ꯫ ꯀꯔꯤ? ꯀꯔꯤ? ꯁꯔꯥꯎꯕ ꯍꯧꯒꯠꯂꯦꯀꯣ ꯃꯥꯒꯤ꯫ ꯀꯥ꯫ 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 ꯀꯥꯔꯗ ꯇꯣꯡꯉꯤꯔꯅꯦ? ꯅꯨꯡꯁꯥ ꯁꯥꯒꯠꯂꯦ꯫ ꯑꯩꯈꯣꯏ ꯂꯥꯛꯄꯁꯦ ꯊꯥ ꯑꯃ ꯐꯥꯔꯦꯕ, ꯉꯁꯤ ꯆꯞ ꯆꯥꯅ ꯊꯥ ꯑꯃ ꯐꯥꯔꯦ꯫ ꯑꯗꯨꯗꯣ ꯑꯩ ꯌꯨꯝꯗ ꯈꯔꯅꯤ ꯂꯩꯔꯨꯒꯦꯅ ꯍꯧꯖꯤꯛ ꯆꯠꯂꯤꯅꯤ꯫ ꯕꯥꯏ꯫ ꯕꯥꯏ, ꯃꯥ ꯈꯪꯉꯤꯅꯦ꯫ ꯅꯪ ꯕꯥꯏ ꯎꯅꯕ ꯆꯠꯇꯣꯏꯔꯣ? ꯍꯥ? ꯕꯥꯏ ꯎꯅꯕ ꯆꯠꯇꯣꯏꯔꯣ? ꯆꯠꯇꯣꯏꯕ? ꯃꯥ, ꯂꯥꯏꯠꯀ ꯊꯥꯟꯕ ꯍꯩꯁꯦ ꯌꯦꯡꯉꯣ꯫ ꯂꯥꯏꯠ ꯂꯣꯁꯦ꯫ ꯇꯞꯄꯤ, ꯇꯞꯄꯤꯅ꯫ ꯇꯞꯄꯤ, ꯇꯞꯄꯤ, ꯇꯞꯄꯤꯅ꯫ ꯅꯣꯛꯇꯣꯔꯦ, ꯅꯣꯛꯇꯣꯔꯦ, ꯅꯣꯛꯇꯣꯔꯦ꯫ ꯅꯨꯡꯁꯤꯠ ꯐꯨꯗꯅꯕ ꯇꯨꯄꯤ ꯎꯞꯁꯟꯁꯤꯀꯣ꯫ ꯕꯥ, ꯐꯖꯩꯅꯦ ꯇꯨꯄꯤ ꯎꯞꯄꯁꯨ꯫ ꯐꯖꯩꯅꯦ꯫ ꯅꯨꯄꯥꯁꯦ ꯃꯨꯟꯊꯔꯛꯄꯩ ꯃꯑꯣꯡ ꯇꯧꯏ꯫ ꯇꯨꯝꯅꯤꯡꯉꯛꯑꯕ ꯀꯩꯅꯣ ꯅꯨꯄꯥꯁꯦ? रंग शरबतों का, तू मीठी घाट का पानी। रंग शरबतों का, तू मीठी घाट का पानी। ꯒꯥꯔꯤꯁꯦ ꯊꯧ ꯌꯥꯗꯦ, ꯎꯏꯗꯩ, ꯎꯏꯗꯩ ꯇ ꯇꯧ ꯂꯩ ꯀꯩꯗꯧꯅꯤ? ꯅꯨꯄꯥꯁꯦ ꯉꯥꯏꯍꯥꯛ ꯑꯦꯅꯔꯖꯤ ꯐꯖꯅ ꯂꯧꯔꯨꯔꯦ, ꯇꯨꯝꯅ ꯑꯥ ꯌꯧꯔꯒ ꯁꯥꯟꯅꯅꯕꯒꯤ꯫ ꯑꯗ ꯍꯧꯖꯤꯛ ꯒꯥꯔꯤ ꯂꯦꯞꯄꯁꯤꯒ ꯃꯥ ꯍꯧꯒꯠꯂꯛꯏꯅꯦꯕ꯫ ꯃꯥꯅ ꯄꯜꯂꯤꯁꯦ, ꯕꯨꯇꯤ ꯄꯜꯂꯤꯁꯦ ꯗꯨꯀꯥꯟꯗ ꯌꯣꯟꯕ ꯎꯔꯦ, ꯑꯗꯨꯅꯅꯦ꯫ ꯁꯤꯗ ꯂꯩ, ꯁꯤꯗ ꯂꯩ, ꯅꯪꯒꯤ ꯌꯨꯝ, ꯅꯪ ꯃꯅꯤꯡꯗ ꯂꯩ꯫ ꯃꯄꯥꯁꯤꯁꯨꯅꯦ, ꯑꯁꯤꯒ ꯍꯦꯛ ꯈꯥꯝꯖꯤꯜꯂꯝꯃꯦ ꯒꯥꯔꯤꯁꯦ꯫ ꯌꯧꯔꯦ, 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 ꯌꯧꯔꯦ꯫ ꯑꯩꯈꯣꯏ ꯃꯍꯥꯗꯦꯕ ꯌꯧꯔꯦ꯫ ꯑꯩꯈꯣꯏ ꯃꯍꯥꯗꯦꯕ ꯈꯣꯏꯔꯝꯃꯣ, ꯃꯍꯥꯗꯦꯕ ꯈꯣꯏꯔꯝꯃꯣ꯫ ꯌꯧꯔꯦ꯫ ꯑꯩꯈꯣꯏꯒꯤ ꯊꯣꯡꯒꯥꯟ ꯂꯩꯔꯦ ꯁꯤꯒ, ꯑꯩꯈꯣꯏꯒꯤ ꯊꯣꯡꯒꯥꯟ ꯂꯩꯔꯦ꯫ ꯃꯃꯥ ꯉꯥꯏ ꯂꯩꯔꯦ ꯑꯗꯨ꯫ ꯂꯩꯔꯦ꯫ ꯑꯩꯈꯣꯏ ꯌꯨꯝ ꯂꯩꯔꯦ꯫ ꯃꯃꯥ ꯉꯥꯏ, ꯊꯣꯡꯗ ꯉꯥꯏ ꯂꯩꯔꯦ ꯑꯗꯨ꯫ ꯃꯁꯨ ꯅꯨꯄꯥ ꯉꯥꯏ ꯂꯩꯔꯦ꯫ ꯕꯣꯕꯣꯛ ꯎꯕꯗ ꯍꯔꯥꯎꯔꯤꯔꯣ ꯅꯪ? ꯂꯥ, ꯂꯥ, ꯂꯥ꯫ ꯕꯣꯕꯣꯛ ꯀꯧꯔꯣ꯫ ꯍꯔꯥꯎꯔꯤꯁꯦ ꯌꯦꯡꯉꯨ꯫ ꯃꯃꯥ ꯎꯕꯗ ꯍꯔꯥꯎꯔꯤ꯫ ꯂꯥ, ꯀꯨꯝꯃꯁꯤ ꯂꯥ꯫ ꯀꯨꯝꯃꯁꯤ ꯂꯥ꯫ ꯆꯣ, ꯕꯣꯕꯣꯛꯀ ꯆꯣ꯫ ꯆꯣ, ꯆꯣ, ꯆꯣ꯫ ꯄꯝꯃꯣꯁꯦ, ꯄꯝꯃꯣꯁꯦ꯫ ꯅꯪ ꯊꯥꯡꯒꯠꯄ ꯕꯣꯕꯣꯛꯀꯤ ꯃꯁꯨꯗꯣ꯫ ꯗ꯫ ꯂꯥꯛꯄꯤ ꯂꯥꯛꯄꯤ ꯇꯧꯔꯦ ꯕꯕꯥ꯫ ꯕꯨꯇꯤ꯫ ꯑꯩꯈꯣꯏ ꯅꯦꯆꯧꯕꯤ ꯇꯧꯔꯤꯁꯤꯗꯤ꯫ ꯄꯄꯥꯅ ꯕꯨꯇꯤ ꯊꯣꯛꯂꯛꯏꯕ꯫ ꯅꯦꯆꯧꯕꯤꯒꯤ ꯗ꯭ꯌꯨꯇꯤꯅꯤ꯫ ꯆꯥꯔꯛꯏ, ꯑꯩꯁꯨ ꯆꯥꯛ ꯆꯥꯔꯒ ꯂꯥꯛꯏꯅꯤ꯫ ꯉꯔꯥꯡꯒꯤ ꯉꯥ ꯊꯣꯡꯕ ꯂꯩꯕ꯫ ꯂꯥꯛꯑꯦ, ꯂꯥꯛꯑꯦ! ꯂꯥꯛꯑꯦ! ꯁꯤꯒꯅꯦꯜ ꯄꯤꯔꯤꯅꯤ꯫ ꯑꯩ ꯂꯥꯛꯑꯦ ꯍꯥꯏꯅ꯫ ꯅꯪꯒꯤ ꯒꯥꯔꯤ, ꯃꯥꯏ ꯒꯥꯔꯤ ꯄꯨꯕꯤꯔꯛꯏꯅꯦ꯫ ꯃꯃꯥꯅ ꯁꯦꯝꯕ ꯔꯁꯃꯂꯥꯏꯅꯤ꯫ ꯌꯨꯝꯒꯤ ꯁꯪꯒꯣꯝꯅ ꯁꯦꯝꯃꯤ꯫ ꯔꯁꯒꯨꯂꯥ ꯃꯥꯜꯂꯦ ꯅꯪ꯫ ꯁꯦ, ꯆꯥꯔꯣꯁꯦ꯫ ꯆꯥꯔꯒ꯫ ꯍꯦ, ꯁꯅꯥꯕꯤ, ꯗꯣ ꯗꯣ ꯅ ꯌꯥꯔ꯫ ꯑꯩ ꯍꯧꯖꯤꯛ ꯆꯠꯇꯣꯏꯅꯦꯕ꯫ ꯍꯥꯎꯕ꯭ꯔꯥ? ꯅꯪ ꯅꯨꯄꯥꯅ ꯉꯥꯒ ꯁꯦꯝ ꯁꯥꯅꯤ ꯁꯣꯝꯗ꯫ ꯍꯣꯏ, ꯑꯩ ꯂꯩꯕ ꯌꯥꯔꯣꯏꯕ꯫ ꯑꯂꯦꯝꯕ ꯙꯃꯥꯟꯅꯤ, ꯑꯂꯦꯝꯕ ꯙꯃꯥꯟ꯫ ꯂꯩꯕ ꯌꯥꯔꯣꯏꯕ꯫ ꯅꯠꯇꯦ, ꯂꯩꯕ ꯌꯥꯔꯣꯏ ꯍꯥꯏꯗꯤ ꯊꯕꯛꯇꯨꯅꯅꯦ ꯂꯩ꯫ ꯅꯠꯇꯦ, ꯅꯠꯇꯦ, ꯃꯥ ꯂꯩꯅꯤꯡꯗꯕꯅꯤ꯫ ꯐꯨꯜꯇꯥꯕ꯫ ꯂꯩꯅꯤꯡꯗꯕꯅꯤ꯫ ꯅꯪꯗꯣ ꯂꯣꯏ ꯆꯥꯗꯣꯏꯔꯣ? ꯃꯅꯥ꯫ ꯀꯩꯅꯣꯗꯣ? ꯍꯧꯖꯤꯛ ꯏꯪꯉꯤ ꯁꯅꯥ, ꯍꯣꯔꯦꯟ ꯈꯤꯇꯪ ꯁꯥꯒꯠꯂ ꯆꯥꯎ ꯃꯅꯥ꯫ ꯁꯤꯁꯦ ꯀꯩꯅꯣꯁꯦ? ꯅꯥꯔꯣ, ꯕꯅꯥꯅꯥ? ꯈꯤꯇꯪ ꯁꯥꯒꯠꯂ ꯆꯥꯎ ꯁꯅꯥ꯫ ꯃꯔꯝ ꯃꯣꯛꯄꯤꯅꯤ ꯁꯅꯥ꯫ ꯃꯁꯨ ꯆꯥꯅꯕꯩ ꯊꯝꯃꯤꯃꯤ ꯕꯕꯣꯛꯅ꯫ ꯑꯃ, ꯑꯃ꯫ ꯆꯥꯔꯒꯦ ꯍꯥꯏ꯫ ꯆꯥꯔꯣꯏꯁꯦ, ꯃꯆꯦꯠ ꯑꯝꯇꯅꯤ ꯆꯥꯗꯣꯏꯕ ꯃꯥ ꯆꯥꯔꯁꯨ꯫ ꯆꯠꯂꯝꯗꯥꯏꯒꯤ꯫ ꯇꯧꯕꯤꯅꯨꯅꯦ꯫ ꯑꯩ ꯄꯥ꯫ ꯁꯦ, ꯁꯦ꯫ ꯍꯥꯎꯕ꯭ꯔꯥ? ꯅꯪ ꯄꯄꯥꯗ ꯕꯥꯏ ꯕꯥꯏ ꯇꯧꯔꯣ, ꯇꯥꯇꯥ ꯇꯧꯔꯣ꯫ ꯁꯦ, ꯕꯥꯏ ꯕꯥꯏ꯫ ꯄꯄꯥ ꯅꯨꯡꯁꯤ ꯇꯧꯔꯝꯃꯣ꯫ ꯄꯄꯥ ꯅꯨꯡꯁꯤ ꯇꯧꯔꯣ, ꯄꯄꯥ ꯅꯨꯡꯁꯤ ꯇꯧꯔꯣ꯫ ꯖꯕꯔꯗꯁꯇꯤꯅꯤ꯫ ꯌꯥꯔꯦꯍꯦ, ꯇꯧꯕꯤꯅꯨꯍꯦ꯫ ꯏꯁ꯫ ꯄꯤꯖꯒꯦ, ꯄꯤꯖꯒꯦ, ꯃꯥ꯫ ꯄꯄꯥ ꯆꯠꯈ꯭ꯔꯦ, ꯄꯄꯥ ꯆꯠꯈ꯭ꯔꯦ, ꯄꯄꯥ, ꯄꯄꯥ ꯇꯧꯔꯣ꯫ ꯕꯥꯏ ꯕꯥꯏ꯫ ꯕꯥꯏ ꯕꯥꯏ꯫ ꯆꯥꯕꯤ ꯂꯥꯛꯀꯦ꯫ ꯄꯄꯥ ꯇꯧꯔꯣ, ꯄꯄꯥꯗ꯫ ꯏꯃꯥ, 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 ꯕꯥꯏ ꯕꯥꯏ ꯇꯧꯏꯅꯦ, ꯏꯃꯥ, ꯅꯨꯡꯁꯤꯕꯅ꯫ ꯍꯥꯎꯕꯤ ꯆꯥꯎꯔꯁꯤꯔꯥ? ꯀꯅꯥꯅꯣ? ꯚꯥꯏ ꯑꯩꯅꯦ꯫ ꯇꯤꯚꯤ ꯔꯨꯝꯗ ꯇꯤꯚꯤ ꯌꯦꯡꯉꯤꯁꯦ ꯃꯃꯥꯅ ꯑꯝꯇ꯫ ꯐꯔꯦ, ꯐꯔꯦ꯫ ꯑꯣ, ꯃꯥ ꯂꯥꯛꯑꯦ꯫ ꯐꯥꯔꯒꯦ꯫ ꯍꯣꯏ, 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 ꯍꯣꯏ꯫ ꯚꯥꯏꯗꯤ? ꯑꯩ ꯆꯄꯜꯒ ꯄꯥꯏꯔꯤꯅꯤ꯫ ꯚꯥꯏ, ꯑꯁꯣꯝꯗꯔꯣ? ꯎꯗ꯭ꯔꯤ, ꯎꯗ꯭ꯔꯤ꯫ ꯅꯨꯡꯉꯥꯏꯕ꯭ꯔꯥ? ꯅꯪꯅ ꯍꯥꯏ ꯇꯧꯕꯗꯣ꯫ ꯅꯪꯅ ꯍꯥꯏ ꯇꯧꯕꯗꯣ, ꯃꯖꯥ ꯂꯧꯋꯦꯗꯣ꯫ ꯅꯪꯅ ꯍꯥꯏ ꯑꯩꯈꯣꯏꯅ ꯇꯧꯕꯗꯣ꯫ ꯚꯥꯏ ꯆꯦꯟꯈꯔꯦ꯫ ꯚꯥꯏ ꯆꯦꯟꯈꯔꯦ꯫ ꯀꯣꯜꯂꯣ, ꯀꯣꯜꯂꯣ, ꯀꯣꯜꯂꯣ꯫ ꯍꯣꯏ, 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 ꯅꯛꯈ꯭ꯔꯦ, ꯅꯛꯈ꯭ꯔꯦ, ꯅꯛꯈ꯭ꯔꯦ꯫ ꯃꯥꯁꯨ ꯍꯔꯥꯎꯔꯤꯁꯦ ꯌꯦꯡꯉꯨ꯫ ꯚꯥꯏꯆꯧꯗ ꯑꯃꯨꯛ ꯀꯣꯜꯂꯣ, ꯚꯥꯏꯆꯧꯗ ꯑꯃꯨꯛ꯫ ꯑꯣꯟꯊꯅꯤ, ꯑꯣꯟꯊꯅꯤ, ꯑꯣꯟꯊꯅꯤ꯫ ꯑꯣꯟꯊꯅꯤ, ꯑꯣꯟꯊꯅꯤ꯫ ꯑꯣꯟꯊꯅꯤ꯫ ꯏꯃꯥ꯫ ꯑꯣꯟꯊꯅꯤꯀꯣ, ꯑꯣꯟꯊꯅꯤ, ꯑꯣꯟꯊꯅꯤ꯫ ꯐꯥꯔꯒꯦ꯫ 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 ꯑꯣꯟꯊꯅꯤꯀꯣ꯫ ꯑꯣꯟꯊꯅꯤ꯫ ꯍꯧꯖꯤꯛꯁꯦ ꯑꯩꯒꯤ ꯁ꯭ꯀꯨꯜ ꯐ꯭ꯔꯦꯟ ꯑꯃ ꯃꯇꯝ ꯀꯨꯏꯔꯕ ꯃꯇꯨꯡꯗ ꯀꯣꯟꯇꯦꯛ ꯇꯧꯅꯅ ꯍꯧꯖꯤꯛ ꯎꯅꯅꯕꯒꯤ ꯍꯥꯏꯅ ꯍꯥꯏꯅꯔꯤꯕ ꯑꯗꯨꯗꯣ ꯂꯥꯛꯑꯦꯕ ꯍꯧꯖꯤꯛ꯫ 12, 12, 12। অত বছৰ পৰে, কয় বছৰ হৈ গৈছে ৰে? 12, 13 বছৰ। আন্টি। আইয়া, নাম কি নাম? সাইশা। সাইশা। হ্যাঁ। চলো। এই, কি বাঙালি বেটি? সরম, সরম। বিজান জিগাই তো মা, হেরে, হেরে। আমি বিজান জিগাই, তুমি বিশ্বাস করো না, বিজান জিগাই, আমি বড় না জানিব। বিজান জিগাই খালি তোমার না, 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 করো। মনে পড়ে না। খালি তোমার মনে পড়ে আমি। চলো, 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 চলো। এই, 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 লাঙ্গানো। লগে থাকিলে যে মায়ে ৰ'ব। দাদা। এই, দাদা। এটা, এটা মাতে এখন। শব্দ। মা, পাপা। এখন ইউটিউব। ঘরে। তুমি তো বড় ভদ্র। শেষ। শেষ। যা, যা। স্কুল টাইমৰ ফ্ৰেণ্ড। কত বছৰ পৰে লগ ইয়াত? 12। 2012ৰ পৰে নাই? 2012ৰ পৰে, এখন 24। 10, 12, 12.5 বছৰ। 12.5 বছৰ পৰে মিটিং কৰি আৰু। নেনা? দুইটা নেনা লয়া। বাই বাই। না, না, আইও না। বাই বাই করো। বাবারে বাই বাই করো। পড়ে যাইবা, পড়ে যাইবা, পড়ে যাইবা। আচ্ছা, থাকি আমি। ই? ꯃꯥ? ꯃꯥ꯫ ꯇꯩꯃ? ꯅꯃꯥ꯫ ꯅꯃꯥ ꯍꯥꯏꯕ꯫ ꯅꯪ ꯅꯨꯄꯥꯅꯤ, ꯅꯃꯥ ꯀꯧꯕ ꯌꯥꯗꯦ꯫ ꯅꯨꯄꯤꯅ ꯅꯃꯥ ꯀꯧꯗꯣꯏꯕ, ꯅꯨꯄꯥ ꯑꯣꯏꯔꯒꯅ ꯇꯩꯃ ꯀꯧꯗꯣꯏꯕ꯫ ꯑꯗꯨꯅ ꯅꯪꯁꯦ ꯔꯦꯌꯥꯟꯁꯀꯤ ꯇꯩꯃꯅꯤ꯫ ꯀꯧꯗꯤ ꯀꯧꯗꯦ, ꯇꯩꯃ꯫ ꯇꯩꯃꯅꯦ, ꯀꯩ ꯀꯥꯟꯅꯩ? ꯀꯧꯕ ꯍꯩꯇ꯭ꯔꯤꯅ ꯃꯥ꯫ ꯇꯩ ꯍꯥꯏꯔꯣꯁꯦ, ꯇꯩ꯫ ꯇꯥ꯫ ꯃꯥ꯫ ꯃꯥ꯫ ꯇꯩꯃ꯫ ꯇꯥꯕ꯫ ꯑꯩ ꯂꯥꯛꯄꯩ ꯍꯔꯥꯎꯕ꯭ꯔꯥ? ꯍꯔꯥꯎꯏ꯫ ꯀꯌꯥꯝ ꯍꯔꯥꯎꯔꯤ? ꯁꯨꯝ ꯌꯥꯝ꯫ ꯒꯣꯂꯨꯅ ꯀꯤꯅ ꯇꯧꯔꯤꯁꯦ ꯌꯦꯡꯉꯨ꯫ ꯂꯧꯊꯣꯛꯎꯔꯣ? ꯂꯧꯊꯣꯛꯎꯅꯦ ꯍꯥꯏ꯫ ꯇꯧꯅꯨ꯫ ꯃꯀꯣꯛ ꯒꯣꯡ, ꯃꯀꯣꯛ ꯒꯣꯡ꯫ ꯏꯀꯣ ꯀꯣꯐꯤꯒꯤ ꯚꯤꯗꯤꯑꯣ꯫ ꯋꯥꯎ, ꯈꯥꯡꯗ ꯀꯣꯐꯤ꯫ ꯀꯣꯐꯤꯔꯣ? ꯑꯣ, ꯁꯪꯒꯣꯝꯂꯣ ꯁꯦ? ꯍꯣꯏꯅꯦ꯫ ꯁꯨꯛ ꯌꯥꯝ ꯄꯥꯝꯖꯩ ꯑꯩ ꯀꯣꯐꯤ꯫ ꯑꯩꯁꯨ ꯈꯜꯂꯤ ꯈꯥꯡꯗ ꯀꯣꯐꯤ ꯂꯣꯜꯂꯤ꯫ ꯑꯩ ꯏꯟꯚꯥꯏꯠ ꯇꯧꯔꯛꯏ ꯗꯣꯗꯣ ꯍꯣꯏꯗ꯫ ꯀꯣꯐꯤ ꯊꯛꯄꯒꯤ꯫ ꯕꯨꯇꯤ꯫ ꯅꯦ ꯍꯥꯏꯌꯨ꯫ ꯄꯤꯌꯨ ꯍꯥꯏꯌꯨ꯫ ꯄꯤꯔꯛꯑꯣ ꯍꯥꯏꯔꯒ꯫ ꯑꯩꯒꯤꯅꯦ꯫ ꯀꯩꯅꯣ? ꯁꯦ, ꯅꯨꯡꯁꯤ ꯇꯧꯔ ꯄꯨ, ꯅꯨꯡꯁꯤ ꯇꯧꯔ ꯄꯨ꯫ ꯈꯤꯇꯪ ꯂꯦꯛꯄꯒ ꯈꯪꯉꯤꯅꯦ꯫ ꯂꯦꯛꯏꯗꯨꯗ꯫ ꯃꯅꯥꯇꯣꯟꯗꯒ ꯇꯣꯜꯂꯦ꯫ ꯍꯥꯎꯕ꯭ꯔꯥ? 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 ꯏꯃꯝ ꯎꯔꯦꯗ꯫ ꯍꯥꯎꯕ꯭ꯔꯥ? ꯍꯥꯎꯇ꯭ꯔꯣ? ꯍꯥꯎꯇ꯭ꯔꯗꯤ ꯀꯩ ꯆꯥꯏꯅꯣ? ꯄꯤꯔꯣ꯫ ꯅꯦ꯫ ꯅꯉꯣꯟꯗ꯫ ꯍꯥꯎꯋꯦ, ꯍꯥꯎꯇꯦꯒ ꯈꯪꯄꯣꯟꯇꯦ꯫ ꯃꯣꯏ ꯃꯔꯤ ꯄꯨꯝꯅꯃꯛ ꯂꯦꯛꯊꯣꯛ ꯊꯝꯃꯤ꯫ ꯑꯌꯥ, ꯑꯌꯥ, ꯁꯣꯠꯂꯦ, ꯁꯣꯠ ꯊꯝꯃꯦ, ꯃꯤ ꯇꯧꯔꯤꯁꯦ꯫ ꯅꯪ ꯂꯦꯛꯊꯣꯛꯈ꯭ꯔ ꯆꯥꯎ ꯍꯥꯏꯔꯣ ꯃꯤ ꯄꯨꯝꯅꯃꯛ? ꯍꯩꯠ! ꯁꯟꯗꯥꯒꯤ ꯀꯣꯏꯕ ꯂꯣꯏꯁꯜꯂꯛꯑꯦ ꯀꯣ꯫ ꯀꯣꯏ ꯂꯣꯏꯁꯜꯂꯛꯑꯦ꯫ ꯑꯗꯨꯒ ꯑꯩ ꯌꯨꯝꯗ ꯂꯥꯛꯑꯦ꯫ ꯆꯣ, ꯁꯥꯟꯅꯧꯔꯣ ꯕꯥꯏꯒ ꯆꯣ꯫ ꯉꯁꯤꯗꯤ ꯃꯇꯝ ꯀꯨꯏꯔ ꯃꯇꯨꯡꯗ ꯉꯥ ꯑꯉꯥꯟꯕ ꯆꯥꯕ ꯐꯪꯗꯣꯔꯦ꯫ ꯇꯨ꯫ ꯁꯨꯃꯥꯏꯅ ꯉꯥ ꯃꯆꯥ, ꯃꯨꯀꯥ ꯉꯥ ꯃꯆꯥ ꯃꯆꯥꯅꯦꯕꯁꯦ꯫ ꯆꯥꯛ ꯊꯣꯡꯕꯗ ꯁꯦ ꯉꯥꯟꯁꯤꯟꯈ꯭ꯔꯤꯅꯦꯕ, ꯊꯨꯝ ꯈꯔ ꯊꯥꯛꯑꯒ꯫ ꯑꯗꯣ ꯁꯨꯃꯥꯏꯅ ꯆꯥꯕꯁꯦ ꯍꯥꯎꯕꯅ ꯂꯣꯏꯕꯅꯤ꯫ ꯃꯥꯒꯤ ꯉꯥꯟꯕꯒꯤ ꯃꯅꯝꯁꯦ ꯇꯣꯉꯥꯟꯕꯅꯦꯕ꯫ ꯑꯗꯨꯗꯨꯅ ꯑꯩꯗꯤ ꯌꯥꯝ ꯍꯥꯎꯋꯦ꯫ ꯑꯁꯨꯃꯥꯏꯅ ꯐ꯭ꯔꯦꯁ ꯉꯥ ꯃꯆꯥ ꯁꯨꯃꯥꯏꯅ ꯉꯥꯜꯂꯒ ꯆꯥꯕꯁꯦ ꯆꯥꯗꯕ ꯀꯨꯏꯔꯦꯕ꯫ ꯑꯗꯨꯅ ꯁꯤꯃ ꯉꯥꯜꯂ ꯆꯥꯔꯅꯤ ꯍꯧꯖꯤꯛ꯫ ꯑꯗꯨ ꯍꯧꯖꯤꯛꯀꯤ ꯏꯟꯖꯥꯡꯅ ꯃꯨꯀꯥ ꯉꯥꯒ ꯇꯣꯃꯦꯇꯣꯒ ꯊꯣꯡꯕꯅꯤꯁꯦ꯫ ꯈꯥꯖꯤꯡ ꯀꯔꯤ ꯀꯔꯥꯁꯨ ꯌꯥꯎꯋꯦ꯫ ꯍꯥꯎꯔꯅꯤꯍꯦ꯫